ꯚꯒꯠ ꯁꯤꯡ꯫ ꯚꯒꯠ ꯁꯤꯡ꯫ ꯍꯥꯏ꯫ ꯊꯦꯡ ꯕꯤꯂꯣ ꯄꯣꯚꯔꯇꯤ ꯂꯥꯏꯟꯗ ꯂꯩꯕ ꯑꯩꯈꯣꯏꯒꯤꯗꯃꯛꯇ ꯉꯁꯤꯒꯤ ꯇ꯭ꯌꯨꯁꯗꯦ ꯃꯥꯔꯀꯦꯠ, ꯃꯪꯒꯜꯋꯥꯔ ꯃꯥꯔꯀꯦꯠ ꯍꯥꯏꯅ ꯃꯐꯝꯁꯦ, ꯖꯒꯥꯁꯦ ꯄꯤꯕꯤꯕꯅꯦ꯫ Thank you, Modi ji, for giving us this market. ये हवाई ट्रक ही ना है? हवाई ट्रक है। ꯑꯗꯣ ꯅꯨꯄꯤꯁꯤꯡꯗꯣ ꯃꯤꯠꯌꯦꯡ ꯑꯃꯗꯤ ꯆꯨꯝꯗꯦ꯫ ꯍꯣꯔꯦꯟ ꯑꯩ ꯋꯥꯈꯜꯁꯦ ꯖꯥꯠ ꯖꯥꯠ ꯈꯟꯖꯤꯜꯂꯨꯔꯅꯤ ꯇꯧꯔꯤꯁꯦ꯫ ꯃꯣꯏꯁꯨ ꯑꯍꯤꯡ ꯇꯨꯝ ꯌꯥꯔꯣꯏ ꯑꯩꯅ ꯈꯪꯉꯦ꯫ ꯃꯌꯥꯝꯅ ꯁꯤꯁꯦ ꯀꯩꯅꯣꯗ ꯑꯩꯈꯣꯏꯒꯤ ꯇ꯭ꯌꯨꯁꯗꯦꯅꯤꯅꯀꯣ, ꯇ꯭ꯌꯨꯁꯗꯦ ꯃꯥꯔꯀꯦꯠꯁꯦ ꯀꯃꯥꯏꯅ ꯇꯧꯒꯦꯗ ꯑꯩꯈꯣꯏꯁꯦ ꯑꯩꯈꯣꯏꯒꯤ ꯍꯞꯇꯥ ꯑꯃꯒꯤ ꯆꯥꯅꯕ ꯚꯦꯖꯤꯇꯦꯕꯜꯁꯀꯨꯝꯕꯁꯦ, ꯑꯦꯟꯁꯥꯡ ꯅꯥꯄꯤꯒꯨꯝꯕꯁꯦ ꯉꯁꯤꯁꯦ ꯂꯣꯏꯅ ꯂꯩꯁꯤꯜꯂ ꯊꯝꯍꯧꯗꯣꯏꯅꯦꯕ ꯍꯞꯇꯥ ꯑꯃꯒꯤ꯫ ꯑꯗꯣ ꯀꯩꯒꯤꯅꯣ ꯍꯥꯏꯔꯒꯗꯤ ꯉꯁꯥꯏꯒꯤ ꯑꯩꯈꯣꯏꯒꯤ ꯉꯁꯤꯒꯤ ꯃꯥꯔꯀꯦꯠꯁꯤꯗ ꯈꯤꯇꯅꯦꯕ ꯌꯥꯝ ꯍꯣꯡꯅ ꯐꯪꯗꯣꯏꯁꯦ꯫ ꯑꯗꯨꯒ ꯑꯇꯩ ꯃꯇꯝꯗꯗꯤ ꯌꯥꯝ ꯇꯥꯡꯉꯦꯕ ꯑꯦꯟꯁꯥꯡ ꯅꯥꯄꯤꯁꯤꯡꯁꯦ꯫ ꯑꯗꯨꯅ ꯉꯁꯤꯁꯦ ꯑꯩꯈꯣꯏ ꯏꯅꯥꯎꯄꯥꯒ ꯑꯩꯒ ꯊꯣꯛꯂꯛꯑꯦ, ꯍꯧꯖꯤꯛ ꯇ꯭ꯌꯨꯁꯗꯦ ꯃꯥꯔꯀꯦꯠ ꯆꯠꯂꯤꯅꯦ꯫ ꯑꯗꯣ ꯌꯧꯔꯒ ꯑꯃꯨꯛ ꯇꯧꯔꯛꯀꯦ꯫ ꯑꯩꯈꯣꯏ ꯇ꯭ꯌꯨꯁꯗꯦ ꯃꯥꯔꯀꯦꯠ ꯌꯧꯔꯦ ꯍꯧꯖꯤꯛ꯫ ꯇ꯭ꯌꯨꯁꯗꯦ ꯃꯥꯔꯀꯦꯠꯇꯒꯤ ꯁꯤ ꯁꯦꯀꯦꯟ ꯍꯦꯟꯒꯨꯝꯕꯁꯨ ꯂꯣꯏ ꯂꯩꯔꯦ꯫ ꯑꯁ, ꯁ꯭ꯋꯥꯏꯁꯦ ꯐꯥꯔꯁ ꯍꯦꯟ ꯉꯥꯛꯇꯅꯦ ꯁꯤꯗꯤ꯫ ꯗ꯭ꯔꯦꯁꯇꯤ ꯀꯣꯟꯅ ꯇꯧꯁꯦ꯫ ꯑꯇꯣꯞꯄ ꯀꯩ ꯀꯩ ꯂꯩꯒꯦ ꯃꯌꯥꯝꯗꯣ ꯎꯠꯀꯦꯀꯣ꯫ ATMꯗꯒꯤ ꯄꯩꯁꯥ ꯆꯤꯡꯗꯣꯏꯅꯤꯀꯣ꯫ ATMꯗꯒꯤ ꯄꯩꯁꯥꯅ ꯆꯤꯡꯉꯨꯗꯣꯏꯅꯦ꯫ ꯁꯤꯗ ꯄꯣꯠ ꯂꯣꯏ ꯂꯩꯔꯦ꯫ ꯌꯦꯡꯉꯣ ꯃꯌꯥꯝ꯫ ꯗ꯭ꯔꯦꯁꯀꯨꯝꯕꯁꯦ ꯁꯤꯗ ꯉꯁꯤꯁꯦ ꯈꯤꯇꯅꯦꯕ ꯍꯣꯡꯅ ꯐꯪꯗꯣꯏꯁꯦ꯫ ꯁꯤꯁꯤꯅꯤ ꯄꯣꯠꯁꯦ꯫ ꯚꯒꯠ ꯁꯤꯡ꯫ भगत सिंह। हाय। Thank you भैया। कॉलेज में मिलेगा। ꯁꯤꯗ ꯄꯥꯈꯪ ꯂꯩꯁꯥꯕꯤ ꯈꯔ ꯊꯦꯡꯅꯩ꯫ ꯑꯉꯥꯡ ꯍꯥꯏꯇꯥꯔꯦ, ꯑꯉꯥꯡ ꯑꯣꯏꯅꯤ ꯃꯣꯏꯗꯣ, BA graduation ꯇꯧꯕ ꯀꯥꯡꯕꯨ ꯑꯣꯏꯗꯣꯏꯅꯦꯕꯀꯣ꯫ ꯑꯩꯉꯣꯟꯗ ꯊꯦꯡꯅꯕ ꯀꯥꯟꯗ ꯑꯩꯅ ꯚꯤꯗꯤꯑꯣ ꯅꯝꯃ ꯆꯠꯂꯦ꯫ ꯑꯗꯨꯀꯥꯟꯗ ꯃꯣꯏꯅ ꯍꯥꯏꯁꯦ ꯀꯩꯅꯣꯒꯤ ꯁ꯭ꯇꯨꯗꯦꯟꯂ ꯍꯪꯉꯛꯑꯦꯕ, ꯚꯒꯠ ꯁꯤꯡꯒꯤ ꯁ꯭ꯇꯨꯗꯦꯟꯂꯅ꯫ ꯑꯩꯅ ꯃꯥꯅꯦ ꯍꯥꯏꯖꯤꯟꯕꯅꯦꯕ꯫ ꯑꯗꯨꯀꯥꯟꯗ ꯃꯣꯏ ꯍꯥꯏꯁꯦ, ꯀꯩ ꯍꯥꯏꯅꯤ, "ꯍꯥꯏ, ꯍꯥꯏ, ꯀꯣꯂꯦꯖꯇ ꯊꯦꯡꯅꯁꯦ, ꯑꯩꯈꯣꯏ ꯈꯪꯅꯁꯦ, ꯕ꯭ꯂꯣꯒ ꯇꯧꯁꯦ" ꯀꯥꯏꯅ ꯇꯧꯁꯤꯜꯂꯛꯄꯗꯅꯦꯗ꯫ ꯑꯩꯅ "ꯍꯣꯏ, ꯍꯣꯏ, ꯇꯧꯈꯥꯏꯁꯦ, ꯅꯩꯈꯥꯏꯁꯦ" ꯀꯥꯏꯅ ꯇꯧꯁꯤꯜꯂꯝꯕꯅꯦ꯫ ꯑꯗꯣ ꯅꯨꯄꯤꯁꯤꯡꯗꯣ ꯃꯤꯠꯌꯦꯡ ꯑꯃꯗꯤ ꯆꯨꯝꯗꯦ꯫ ꯍꯣꯔꯦꯟ ꯑꯩ ꯋꯥꯈꯜꯁꯦ ꯖꯥꯠ ꯖꯥꯠ ꯈꯟꯖꯤꯜꯂꯨꯔꯅꯤ ꯇꯧꯔꯤꯁꯦ꯫ ꯃꯣꯏꯁꯨ ꯑꯍꯤꯡ ꯇꯨꯝ ꯌꯥꯔꯣꯏ ꯑꯩꯅ ꯈꯪꯉꯦ꯫ ꯑꯩ ꯋꯥꯈꯜꯗ ꯍꯣꯔꯦꯟꯀꯣ, ꯉꯁꯥꯏꯗꯣ ꯄꯣꯁ ꯇꯥꯕꯅꯤꯅ ꯀꯥꯏꯅ꯫ ꯃꯌꯥꯝ, ꯑꯩ ꯄꯣꯁ ꯇꯥꯗꯕ꯭ꯔꯥꯅꯦ? ꯑꯗꯨꯝ ꯇꯥꯕ꯭ꯔꯅꯗꯤ ꯈꯜꯂꯦ, ꯑꯗꯣ ꯈꯪꯗꯦ꯫ ꯀꯃꯦꯟ ꯑꯃ ꯇꯧꯔꯝꯃꯣ, ꯑꯩ ꯄꯣꯁ ꯇꯥꯏ ꯇꯥꯗꯦꯅꯀꯣ ꯃꯌꯥꯝ꯫ ꯌꯥꯏꯀꯣ? ꯁ꯭ꯋꯥꯏꯗ ꯀꯥꯔꯄꯦꯠ ꯀꯩꯀꯥꯁꯨ ꯐꯖ ꯐꯖꯕ ꯌꯣꯜꯂꯦ, ꯕꯦꯡꯒꯜꯁ ꯌꯣꯜꯂꯦꯀꯣ꯫ यहाँ पे बैंगल्स भी बहुत है। यहाँ पे चिप्स है, बिस्कुट्स है, बिस्कुट्स है। और यहाँ पे घड़ी है, ꯁ꯭ꯋꯥꯏꯗ ꯘꯔꯤꯁꯨ ꯂꯩꯔꯦ꯫ ꯘꯔꯤ ꯐꯖ ꯐꯖꯕ ꯂꯩꯀꯣ꯫ ꯘꯔꯤ ꯃꯆꯥꯁꯨ ꯂꯩ, ꯑꯆꯧꯕꯁꯨ ꯂꯩ꯫ ꯀꯩꯅꯣ ꯇꯧꯒꯦ, ꯑꯩꯈꯣꯏ ꯆꯦꯗ ꯄꯔꯗꯥꯁꯦ ꯃꯆꯨꯁꯦ ꯍꯥꯏꯐꯦꯠ ꯊꯥꯒꯦꯕꯀꯣ꯫ ꯍꯣꯔꯦꯟ ꯌꯨꯝ ꯌꯧꯔꯒ ꯑꯃꯨꯛ ꯍꯟꯅꯗꯣꯏ ꯁꯔꯨꯛꯄꯨꯗꯤ ꯁꯨꯃꯥꯏꯅ ꯊꯥꯔꯒ ꯂꯩꯕꯅ ꯐꯩ꯫ ꯁꯤ ꯌꯦꯡꯕꯤꯌꯣ, ꯁꯤꯗ ꯄꯔꯗꯥ ꯂꯩꯔꯤꯁꯦ꯫ ꯁꯦ ꯀꯩꯅꯣ ꯌꯥꯝꯅ ꯐꯖꯕ ꯅꯠꯇ꯭ꯔꯒ ꯌꯥꯝꯅ ꯀ꯭ꯋꯥꯂꯤꯇꯤ ꯂꯩꯕ ꯄꯔꯗꯥꯕꯨꯗꯤ ꯑꯣꯏꯔꯣꯏ꯫ ꯀꯩꯅꯣ ꯍꯥꯏꯕ ꯃꯇꯝꯗ ꯁꯤꯁꯦ ꯃꯪꯒꯜꯋꯥꯔ ꯃꯥꯔꯀꯦꯠꯅꯤꯅ ꯑꯍꯣꯡꯕ ꯑꯗꯩꯗꯤ ꯀꯩꯅꯣ ꯇꯧꯕ ꯉꯥꯛꯇꯅꯦꯕꯀꯣ꯫ गुड क्वालिटी तो नहीं है, पर ये चलता है। और ये देखो, सबसे अच्छा अच्छा कप, मोमपा फिदक है। मोमपा फिदक को हिंदी में क्या कहते हैं? ꯃꯥꯏ ꯃꯈꯣꯟꯁꯤꯅ ꯇꯥꯕ ꯉꯝꯕꯖꯥꯠ ꯅꯠꯇꯦ꯫ उसका आवाज़ बहुत ज़्यादा है, सुन नहीं पा रहा है किसी को। हाँ? यूट्यूब वीडियो बना रहे हैं। बनाओ, हाँ, हाई कर दो मेरे यूट्यूब पे। लाइक एंड सब्सक्राइब कर दो, कहो ना। Thank you. Okay, यहाँ पे बहुत बैंगल्स है। यहाँ पे मणिपुर, वो लड़की का सामान है ना, ये लड़की का सामान है। ये पसंद आए तो मुझे इन्फॉर्म कर दो, यहाँ से खरीद कर लेकर आ जाएगा। यहाँ पे नेल पॉलिश है, यहाँ पे बिंदी है, ये बिंदी है ना, ये ऐसा है। इसका दुकान का मालिक यहाँ है। हाय, thank you भैया। यहाँ पे भी ꯗ꯭ꯔꯦꯁꯦꯁ है, ꯗ꯭ꯔꯦꯁ ꯌꯣꯜꯂꯦ ꯁꯤꯗꯁꯨꯀꯣ꯫ ꯃꯌꯥꯝ ꯂꯩꯌꯦ, ꯑꯍꯟꯕ ꯉꯥꯛꯇꯅꯤ ꯃꯣꯏꯁꯤꯁꯨ꯫ ꯑꯗꯩꯗꯤ ꯁ꯭ꯋꯥꯏꯗꯁꯨ, ꯁꯤꯗꯁꯨ ꯃꯌꯥꯝ ꯌꯣꯜꯂꯦ꯫ ये बैंगल्स। हाँ, ꯁꯤꯗ ꯅꯥꯀꯟꯗ ꯑꯍꯟ ꯑꯃ, ꯑꯟꯇꯤ ꯑꯃ ꯂꯥꯛꯑꯝꯃꯦ꯫ ꯃꯥꯅ ꯍꯥꯏꯌꯦ, ꯑꯩꯈꯣꯏꯁꯨ ꯑꯩꯈꯣꯏꯒꯤ ꯚꯤꯗꯤꯑꯣꯁꯦ ꯂꯧꯑꯣ ꯈꯣꯠꯂꯣ꯫ ꯑꯗꯩꯗꯤ ꯃꯣꯏꯅꯒ ꯀꯩꯅꯣ ꯇꯧꯋꯦ, ꯌꯨꯇꯨꯕꯔꯅꯦ ꯀꯥꯏꯅ, ꯑꯩꯁꯦ ꯌꯥꯝꯅ ꯐꯥꯎꯕ ꯌꯨꯇꯨꯕꯔꯒꯤ ꯇꯥꯏꯞꯇꯒ ꯇꯧꯁꯤꯜꯂꯛꯄꯤꯅꯦꯕ꯫ ꯑꯩꯁꯨ ꯈꯤꯇꯪ ꯀꯤꯕꯗꯤ ꯐꯥꯎꯋꯦꯕ, ꯃꯣꯏꯅ ꯌꯥꯝꯅ ꯃꯤꯅꯨꯡꯁꯤ ꯂꯩꯔꯛꯄꯁꯦ ꯃꯌꯥꯡꯅ ꯀꯤꯕ ꯐꯥꯎꯋꯦ ꯍꯥꯏꯕ꯫ ꯑꯁꯦꯡꯕ ꯐꯥꯒꯤ ꯅꯠꯇꯦ ꯑꯩꯅ ꯍꯥꯏꯁꯦ, ꯊꯃꯣꯏꯗ ꯂꯩꯕ ꯋꯥꯅꯤꯀꯣ꯫ ꯑꯍꯥꯟꯕ ꯅꯧꯔꯤꯕꯅꯤꯅ ꯈꯤꯇꯪ, ꯃꯣꯏꯅ ꯈꯤꯇꯪ ꯃꯤꯅꯨꯡꯁꯤ ꯎꯠꯂꯛꯄꯗꯀꯣ, ꯀꯩꯒꯨꯝꯕ ꯑꯩꯉꯣꯟꯗ ꯈꯨꯗꯣꯡꯆꯥꯕ ꯂꯧꯒꯗ꯭ꯔꯥ ꯍꯥꯏꯕꯒꯤ ꯑꯀꯤꯕ ꯂꯩꯌꯦ꯫ ꯒꯥꯏꯁ, ꯑꯩꯁꯦ ꯍꯧꯖꯤꯛꯁꯦ ꯑꯩꯈꯣꯏꯒꯤ ꯄꯔꯗꯥ ꯅꯨꯡꯗꯥ ꯂꯧꯕ ꯂꯣꯏꯔꯦꯕꯀꯣ꯫ ꯑꯗꯨꯅ ꯍꯧꯖꯤꯛꯁꯦ ꯑꯦꯟꯁꯥꯡ ꯅꯥꯄꯤ ꯑꯣꯏꯅ ꯑꯩꯈꯣꯏꯒꯤ ꯍꯞꯇꯥ ꯑꯃ ꯆꯥꯅꯕ ꯑꯦꯟꯁꯥꯡ ꯅꯥꯄꯤ ꯑꯃꯨꯛ ꯂꯩꯕ ꯆꯠꯀꯦ꯫ ꯑꯦꯟꯁꯥꯡ ꯅꯥꯄꯤꯒꯤ ꯑꯃꯨꯛ ꯊꯥꯒꯠꯂꯛꯀꯦ꯫ ꯑꯗꯨꯒ ꯃꯌꯥꯝ ꯌꯦꯡꯕꯤꯌꯣ, ꯅꯨꯡꯉꯥꯏꯕ꯭ꯔꯥ ꯌꯦꯡꯉꯣꯀꯣ꯫ ꯃꯌꯥꯝ ꯅꯨꯡꯉꯥꯏꯅꯕ ꯃꯑꯣꯡꯗ ꯅꯝꯖꯔꯛꯀꯦ꯫ ꯇꯤꯜꯍꯧꯁꯨ ꯂꯧꯗꯣꯏꯅꯦ꯫ हम तिलहू भी खरीद लेगा। ये प्याज है, ꯃꯣꯏ ꯍꯤꯟꯗꯤꯗ प्याज ꯀꯧꯕ ꯃꯥꯜꯂꯦ꯫ ये दुकानदार है, हाय कर दो भैया। भैया, हाय कर दो ना मेरा भैया। हाय। मेरा भैया है। ये पूरा जिम है। यूट्यूब भैया। यूट्यूब भैया। ꯃꯥ ꯑꯩꯉꯣꯟꯗ ꯍꯥꯆꯤꯜꯂꯛꯏꯁꯤꯗꯤ ꯌꯨꯇ꯭ꯌꯨꯕ ꯚꯩꯌꯥꯅꯦꯅ꯫ ꯑꯩ ꯐꯗꯤꯒꯣꯝ ꯃꯔꯨ ꯈꯔ ꯂꯧꯒꯦ, ꯐꯗꯤꯒꯣꯝ ꯃꯔꯨ ꯍꯨꯟꯒꯦꯕꯀꯣ꯫ ꯁꯤꯗ ꯃꯔꯨ ꯈꯔ ꯌꯣꯜꯂꯦ꯫ ꯑꯩ ꯐꯗꯤꯒꯣꯝ ꯃꯔꯨ ꯁꯤꯗꯒꯤ ꯂꯩꯗꯣꯏꯅꯦ꯫ ꯐꯗꯤꯒꯣꯝ ꯀꯩ ꯒꯥꯔꯗꯦꯟꯗ ꯈꯤꯇꯪ ꯊꯥꯒꯦꯕꯀꯣ꯫ भैया। वाला कौन सा है? आपका धनिया बोला। धनिया से ले रहे। ये कितना है? आपका तो 10 वाला, पाउडर भी है, साबुत 10 वाला। ये 10, 10, 10 पतरा की। ले लो, ले लो, आलू ले लो, हथिया ले लो। ꯑꯩꯅ ꯍꯦꯟꯅ ꯃꯥꯟꯕ꯭ꯔꯥ ꯃꯌꯥꯝ? ꯁ꯭ꯋꯥꯏꯗ ꯑꯣꯏꯅ ꯀꯔꯕꯥꯔ ꯇꯧꯔ ꯂꯩꯁꯤꯔꯥ ꯈꯪꯗꯦ꯫ आलू ले लो, ले लो, चाय ले लो꯫ ꯍꯋꯥꯏ ꯊ꯭ꯔꯥꯛꯁꯤꯗꯤ? ꯍꯋꯥꯏ ꯊ꯭ꯔꯥꯛ ꯆꯥꯁꯦ ꯍꯥꯏꯔꯣ? ꯅꯠꯇꯦ, ꯀꯦꯖꯤꯗ ꯀꯌꯥ ꯄꯤꯒꯦ? ये ꯍꯋꯥꯏ ꯊ꯭ꯔꯥꯛ कितना है? ꯍꯋꯥꯏ ꯊ꯭ꯔꯥꯛ ꯅꯠꯇꯦ꯫ भाई, भाई, ये कैसे दिए? 50 की किलो। ꯃꯌꯥꯝ ꯑꯦꯟꯁꯥꯡ ꯅꯥꯄꯤ ꯌꯣꯟꯐꯝꯗꯅꯦ ꯑꯃꯨꯛ ꯂꯩꯔꯤꯁꯤꯅ꯫ ꯃꯣꯏꯁꯦ ꯍꯣꯡꯕ ꯍꯥꯏꯁꯦ ꯌꯥꯝ ꯀꯟꯅ ꯍꯣꯡꯕꯗꯤ ꯑꯣꯏꯗꯦ, ꯑꯗꯣ ꯑꯇꯩ ꯃꯇꯝꯗ ꯑꯇꯩ ꯖꯒꯥꯗ ꯌꯣꯟꯕꯗꯨꯒꯗꯤ ꯉꯁꯤꯒꯤ ꯃꯪꯒꯜꯋꯥꯔ ꯃꯥꯔꯀꯦꯠꯁꯤꯗ ꯌꯣꯟꯕꯁꯤꯅ ꯍꯦꯟꯅ ꯍꯣꯡꯕꯒꯤꯀꯣ, ꯁꯤꯒꯤ ꯅꯨꯃꯤꯠꯁꯤ ꯈꯤꯇꯪ ꯃꯣꯏꯅ ꯄꯣꯠ ꯂꯩꯅꯕꯅꯦꯕ꯫ ꯑꯇꯩ ꯃꯇꯝꯗꯗꯤ ꯇꯉꯥꯏ ꯐꯗꯕꯩ ꯂꯩꯅꯕ ꯑꯗꯨꯃꯥꯏꯅ ꯇꯧꯕ ꯍꯥꯏꯇꯥꯔꯦ꯫ ꯑꯗꯣ ꯃꯌꯥꯝ ꯀꯃꯥꯏꯅ ꯇꯧꯒꯦ ꯚꯤꯗꯤꯑꯣꯁꯦ? ꯑꯗꯨꯝ ꯅꯨꯡꯉꯥꯏꯕ꯭ꯔꯥ ꯅꯨꯡꯉꯥꯏꯇꯕ꯭ꯔꯥ ꯍꯥꯏꯐꯦꯠꯇꯪ ꯀꯩꯅꯣ ꯀꯃꯦꯟꯗ ꯇꯧꯁꯤꯜꯂꯝꯃꯣ꯫ ꯁꯤꯒꯤ ꯀꯩꯅꯣꯁꯦ ꯈꯣꯡꯗ꯭ꯔꯨꯝꯒꯨꯝꯕ ꯃꯥꯜꯂꯦ, ꯁꯤꯁꯤꯅ ꯍꯣꯡꯉꯦ꯫ ꯀꯦꯖꯤꯗ ꯂꯨꯄꯥ 30 ꯍꯥꯏ, ꯀꯦꯖꯤ ꯑꯝꯇ ꯂꯧꯈꯤꯒꯦ꯫ 30 रुपए किलो भिंडी, 30 रुपए किलो घिया, भिंडी 30 रुपए किलो बोलो। ए, भिंडी लो घिया 30 रुपए किलो। भैया, ये कैसे दिए? तोरी बता कैसे दे रहा भैया? ꯁꯤ ꯈꯥꯃꯦꯟꯁꯤ ꯀꯦꯖꯤ ꯑꯃ ꯂꯧꯔꯦ꯫ ꯀꯦꯖꯤ ꯑꯃ ꯂꯧꯔꯦ꯫ ꯁꯤꯗꯒꯤ ꯎꯃꯣꯔꯣꯛ ꯑꯇꯦꯛꯄꯒ ꯂꯧꯈꯤꯒꯦ꯫ ꯐꯗꯤꯒꯣꯝꯁꯨ ꯁꯤ ꯂꯧꯈꯤ ꯌꯥꯔꯦ꯫ ꯀꯩꯅꯣꯁꯤꯁꯨ ꯅꯨꯡꯁꯤꯗꯥꯛꯁꯨ ꯂꯩꯔꯦ꯫ ꯅꯨꯡꯁꯤꯗꯥꯛꯁꯨ ꯊꯥꯕꯩ ꯈꯔ ꯂꯧꯈꯤꯒꯦ꯫ ꯚꯩꯌꯥ, ꯅꯪ ꯑꯩꯉꯣꯟꯗ ꯍꯣꯡ ꯍꯣꯡ ꯄꯤꯔꯤꯁꯦ ꯑꯩ ꯅꯨꯡꯁꯤꯕ꯭ꯔꯣ? ꯍꯥ ꯚꯩꯌꯥ? ꯑꯩ ꯅꯨꯡꯁꯤꯕ꯭ꯔꯣ? हाय कर दो, हाय कर दो भैया, मेरा यूट्यूब चैनल में। ये ओके, thank you भैया। ꯀꯩ ꯍꯥꯏꯅꯣ? ꯅꯨꯡꯁꯤꯕ ꯍꯥꯏꯕꯗꯣ ꯑꯩꯅ ꯇ꯭ꯔꯥꯟꯁꯂꯦꯠ ꯇꯧꯔꯀꯥꯟꯗ ꯅꯣꯛꯏꯕ꯫ ꯉꯁꯤ ꯅꯨꯃꯤꯠꯁꯦ ꯂꯧꯍꯧꯗ꯭ꯔꯗꯤꯀꯣ, ꯑꯇꯩ ꯃꯇꯝꯗ ꯂꯩ ꯇꯥꯔꯗꯤ ꯌꯥꯝ ꯊꯤꯅ ꯇꯥꯡꯕ ꯍꯥꯏꯇꯥꯔꯦ꯫ ꯑꯩꯈꯣꯏꯒꯤ ꯃꯩꯇꯩ ꯑꯃꯅ, ꯃꯅꯤꯄꯨꯔꯤ ꯒꯥꯏ ꯑꯃꯅ ꯍꯤꯡꯕ ꯉꯝꯃꯣꯏꯕ ꯁ꯭ꯋꯥꯏꯗ ꯉꯁꯤꯒꯤ ꯅꯨꯃꯤꯠꯁꯦ ꯂꯩꯍꯧꯗ꯭ꯔꯒꯗꯤ꯫ ꯑꯗꯨꯅ ꯃꯣꯏꯅ ꯑꯣꯄꯣꯔꯆꯨꯅꯤꯇꯤ ꯑꯃ ꯄꯤꯕꯅꯦ ꯍꯥꯏꯇꯥꯔꯦ ꯑꯩꯈꯣꯏꯒꯤꯗꯃꯛꯇ, ꯂꯥꯏꯔꯕ ꯑꯩꯈꯣꯏꯒꯤ ꯕꯤꯂꯣ ꯄꯣꯚꯔꯇꯤ ꯂꯥꯏꯟꯗ ꯂꯩꯕ ꯑꯩꯈꯣꯏꯒꯤꯗꯃꯛꯇ ꯉꯁꯤꯒꯤ ꯇ꯭ꯌꯨꯁꯗꯦ ꯃꯥꯔꯀꯦꯠ, ꯃꯪꯒꯜꯋꯥꯔ ꯃꯥꯔꯀꯦꯠ ꯍꯥꯏꯅ ꯃꯐꯝꯁꯦ, ꯖꯒꯥꯁꯦ ꯄꯤꯕꯤꯕꯅꯦ꯫ Thank you, Modi ji, for giving us this market. Modi ji ꯇꯥꯔꯗꯤ ꯌꯥꯝ ꯊꯤ ꯍꯔꯥꯎꯔꯅꯤ ꯑꯩꯅ ꯇꯧꯔꯤꯁꯦ, ꯃꯊꯪ ꯚꯣꯠꯀ ꯀꯥꯈꯤꯗꯅꯀꯣ꯫ ꯑꯩꯗꯤꯀꯣ ꯉꯥ ꯊꯥꯛꯇꯁꯨ ꯌꯥꯏ, ꯌꯦꯟ ꯊꯥꯛꯇꯁꯨ ꯌꯥꯏ, ꯌꯦꯟ ꯑꯃ ꯑꯍꯥꯎꯕ ꯀꯔꯤ ꯃꯁꯂꯥ ꯅꯨꯡꯁꯂꯥ ꯑꯝꯇ ꯊꯥꯛꯇꯁꯨ ꯌꯥꯏ, ꯑꯗꯨꯕꯨ ꯐꯗꯤꯒꯣꯝ ꯊꯥꯛꯇꯕꯗꯤ ꯌꯥꯗꯦꯀꯣ ꯏꯟꯁꯥꯡꯗ꯫ ꯐꯗꯤꯒꯣꯝ ꯌꯥꯎꯗ꯭ꯔꯗꯤ ꯑꯩ ꯆꯥꯕ ꯊꯛꯄ ꯑꯝꯇ ꯌꯥꯗꯦ꯫ ꯑꯩꯅ ꯇꯧꯔꯤꯁꯦ, ꯑꯩꯅ ꯚꯤꯗꯤꯑꯣ ꯅꯝ ꯂꯩꯔꯦ, ꯏꯅꯥꯎꯄꯥꯁꯤꯗ ꯄꯣꯠ ꯆꯩ ꯂꯣꯏꯅ ꯊꯥꯡꯒꯠꯂ ꯊꯝꯕꯤꯅꯦꯕ ꯑꯩꯅ ꯇꯧꯒꯥꯏꯁꯦ꯫ ꯑꯔꯨꯝ ꯑꯔꯥꯛ ꯀꯩꯀꯥꯁꯦ ꯚꯤꯗꯤꯑꯣ ꯅꯝꯕꯩ ꯅꯃꯥꯗ ꯑꯩ ꯊꯕꯛꯁꯨ ꯋꯥ ꯈꯔ ꯁꯨꯅꯤꯡꯗꯕꯒ, ꯑꯔꯨꯝ ꯑꯔꯥꯛꯀ ꯊꯥꯅꯤꯡꯗꯕꯒ, ꯑꯩꯉꯣꯟꯗ ꯑꯩꯈꯣꯏꯒꯤ ꯏꯔꯨꯖꯅꯤꯡꯗꯕꯒ ꯊꯣꯡꯒꯥ ꯇꯦꯛꯄꯒ ꯍꯥꯏꯕ ꯏꯄꯥ ꯏꯄꯨꯒꯤ ꯄ꯭ꯔꯃꯥꯟꯗꯣ ꯇꯥꯟ ꯆꯞ ꯆꯥꯟꯅꯈꯤꯕꯅꯦꯕ ꯇꯧꯔꯤꯁꯦ꯫ ꯃꯌꯥꯝ, ꯑꯩꯈꯣꯏ ꯀꯩꯅꯣꯁꯦ ꯌꯧꯔꯦ, ꯑꯩꯈꯣꯏ ꯀꯣꯂꯣꯅꯤ ꯌꯧꯔꯦ ꯍꯥꯏꯇꯥꯔꯦ꯫ ꯋꯥꯗꯤ ꯋꯥꯏ꯫ ꯑꯗꯣ ꯀꯩꯅꯣ ꯇꯧꯔꯕꯅꯤꯅ ꯁ꯭ꯋꯥꯏꯗ ꯀꯣꯔꯣꯅꯥꯗꯤ ꯑꯗꯨꯝ ꯔꯦꯠꯁꯦ ꯈꯤꯇꯪ ꯑꯗꯨꯝ ꯋꯥꯡꯕꯅꯦ꯫ ꯀꯩꯅꯣꯁꯦ ꯅꯨꯡꯉꯥꯏꯇꯦ, ꯀꯦꯃꯦꯔꯥꯁꯦ ꯈꯤꯇꯪ ꯑꯦꯗꯖꯁ ꯇꯧꯒꯦꯀꯣ ꯃꯌꯥꯝ꯫ ꯑꯣꯀꯦ, ꯑꯗꯨꯒ ꯀꯩꯅꯣ ꯇꯧꯋꯦ꯫ ꯅꯨꯡꯉꯥꯏꯌꯦ ꯉꯁꯤꯒꯤ ꯃꯣꯏꯒꯤ ꯀꯩꯅꯣꯗꯣ, ꯄꯣꯠꯇꯣ ꯌꯥꯝ ꯍꯣꯡꯕ ꯃꯃꯜꯗ, ꯑꯇꯩ ꯃꯇꯝꯗ ꯐꯪꯕ ꯔꯦꯠꯇꯨꯒ ꯉꯁꯤꯒꯗꯤ ꯌꯥꯝ ꯈꯦꯠꯅꯩ꯫ ꯐꯔꯦ ꯃꯌꯥꯝ, ꯑꯗꯨꯗꯤ ꯚꯤꯗꯤꯑꯣꯁꯦ ꯁ꯭ꯋꯥꯏ ꯃꯇꯥꯡꯁꯤ ꯂꯣꯏꯁꯤꯟꯖꯔꯒꯦ꯫ ꯕꯥꯏ ꯕꯥꯏ, ꯃꯊꯪ ꯚꯤꯗꯤꯑꯣ ꯑꯗꯨꯝ ꯊꯦꯡꯅꯔꯁꯤ꯫ ꯗ꯭ꯔꯦꯁꯇꯨꯗ ꯀꯌꯥꯝ